ꯅꯦꯁꯅꯦꯜ ꯍꯥꯏꯋꯦ 2 ꯑꯃꯗꯤ ꯑꯩꯈꯣꯏꯒꯤ ꯖꯤꯔꯤꯒꯤ ꯅꯦꯁꯅꯦꯜ ꯍꯥꯏꯋꯦ ꯍꯥꯏꯔꯤꯕ ꯑꯅꯤꯁꯤꯗ ꯑꯩꯈꯣꯏ ꯐ꯭ꯔꯤ ꯃꯨꯚꯃꯦꯟꯠꯁꯤ ꯂꯩꯔꯦ ꯍꯥꯏꯈ꯭ꯔꯒꯁꯨ ꯍꯧꯖꯤꯛ ꯐꯥꯎꯕ ꯑꯩꯈꯣꯏ ꯇꯣꯉꯥꯟ ꯇꯣꯉꯥꯟꯕ ꯀꯝꯃ꯭ꯌꯨꯅꯤꯇꯤꯁ ꯂꯣꯏ ꯆꯠꯄ ꯌꯥꯏ꯫ ꯑꯗꯨꯒ ꯏꯚꯟ ꯀꯨꯀꯤꯁꯤꯡꯁꯨ ꯑꯩꯈꯣꯏꯒꯤ ꯑꯦꯌꯥꯔꯄꯣꯔꯠꯇ ꯂꯥꯛꯄꯗ ꯑꯗꯨꯃꯛ ꯃꯈꯣꯏꯒꯤꯁꯨ ꯑꯋꯥꯕ ꯆꯩꯊꯦꯡꯗꯤ ꯅꯪꯕ꯫ ꯑꯗꯨꯕꯨ ꯅꯍꯥꯟ ꯅꯨꯃꯤꯠ ꯈꯔꯒꯤ ꯃꯃꯥꯡꯗ ꯀꯨꯀꯤꯁꯤꯡ ꯑꯦꯌꯥꯔꯄꯣꯔꯠꯇ ꯂꯥꯛꯄ ꯍꯧꯔꯦ, ꯑꯗꯒꯤ ꯃꯤꯇꯩꯁꯤꯡꯁꯨ ꯁꯦꯀ꯭ꯌꯨꯔꯤꯇꯤ ꯇꯧꯔꯒ ꯆꯠꯄ ꯂꯩꯔꯦ ꯍꯥꯏꯔꯤ꯫ ꯑꯗꯨꯃꯛꯄꯨ ꯍꯥꯏꯕꯗꯤ ꯑꯩꯈꯣꯏꯁꯤ ꯄꯨꯟꯁꯤꯁꯦ, ꯂꯥꯏꯐꯁꯤ ꯔꯤꯁꯛ ꯂꯧꯅꯤꯡꯗꯕꯅꯤꯅ ꯆꯞ ꯆꯥꯅ ꯌꯥꯔꯦ ꯍꯥꯏꯗꯅ ꯑꯩꯈꯣꯏꯅ ꯍꯥꯟꯅ ꯐ꯭ꯔꯤꯂꯤ ꯆꯠꯂꯝꯕꯗꯨ, ꯐ꯭ꯔꯤ ꯃꯨꯚꯃꯦꯟꯠꯇꯨꯗꯤ ꯆꯞ ꯆꯥꯅ ꯆꯠꯂꯣ ꯍꯥꯏꯔꯒꯁꯨ ꯁꯦꯀ꯭ꯌꯨꯔꯤꯇꯤ ꯌꯥꯎꯔꯒ ꯆꯠꯄ ꯈꯣꯠꯄ ꯃꯁꯤ ꯉꯝꯗꯕꯅ ꯃꯔꯝ ꯑꯣꯏꯔꯀꯥꯟꯗ ꯑꯩꯈꯣꯏꯒꯤ ꯏꯝꯐꯥꯜ ꯇꯨ ꯒꯨꯋꯥꯍꯥꯇꯤ ꯐꯥꯎ ꯃꯁꯤ ꯆꯠꯄ, ꯏꯝꯐꯥꯜ ꯇꯨ ꯀꯣꯜꯀꯇꯥ ꯐꯥꯎ ꯆꯠꯄꯁꯦ ꯐ꯭ꯂꯥꯏꯠ ꯐꯤꯌꯔꯁꯦ ꯑꯗꯨꯛꯀꯤ ꯃꯇꯤꯛ ꯍꯦꯟꯒꯠꯈꯤꯕ꯫ ꯃꯁꯤꯒꯤ ꯃꯇꯥꯡꯁꯤꯗ ꯂꯩꯕ ꯊꯣꯛꯏꯕ ꯀꯣꯟꯐ꯭ꯂꯤꯛꯁꯤꯗ ꯈꯨꯗꯣꯡꯆꯥꯕ ꯂꯧꯕ ꯃꯥꯟꯕꯁꯤꯃꯁꯨ ꯂꯩꯔꯤ꯫ ꯃꯁꯤꯒꯤꯁꯨ ꯑꯩꯈꯣꯏꯒꯤ ꯌꯦꯡꯁꯤꯟꯅꯕ ꯑꯩꯈꯣꯏꯒꯤ ꯃꯅꯤꯄꯨꯔꯒꯤ ꯑꯦꯗꯤꯁꯅꯦꯜ ꯆꯤꯐ ꯁꯦꯀ꯭ꯔꯦꯇꯔꯤ ꯑꯅꯨꯔꯥꯒ ꯕꯥꯖꯄꯥꯏꯅ ꯏꯟꯗꯤꯌꯥ ꯂꯩꯉꯥꯛꯀꯤ ꯍꯣꯝ ꯑꯦꯐꯤꯌꯔꯁꯀꯤ ꯌꯨꯅꯤꯌꯟ ꯃꯤꯅꯤꯁꯇꯔ ꯑꯣꯐ ꯁ꯭ꯇꯦꯠ, MOSꯇ ꯇꯛꯁꯤꯟꯈ꯭ꯔꯦ ꯍꯥꯏꯅꯁꯨ ꯌꯥꯎꯔꯤ꯫ ꯁꯤꯒꯤ ꯃꯇꯥꯡꯁꯤꯗꯗꯤ ꯑꯣꯖꯥ ꯒꯤꯇꯥꯖꯦꯟ ꯀꯔꯤ ꯀꯃꯥꯏꯅ ꯊꯦꯡꯅꯔꯤ? ꯃꯌꯥꯝꯁꯦ ꯑꯋꯥꯕ ꯌꯥꯝ ꯅꯪꯅꯔꯕ, ꯍꯥꯏꯗꯤ ꯃꯅꯤꯄꯨꯔꯗ ꯍꯧꯖꯤꯛꯁꯤ ꯑꯗꯨꯛꯀꯤ ꯃꯇꯤꯛ, ꯍꯥꯏꯗꯤ ꯑꯩꯈꯣꯏ ꯁꯦꯟꯗꯥꯟ ꯂꯝꯕꯤ ꯑꯃ ꯑꯃ, ꯑꯩꯈꯣꯏꯒꯤ ꯍꯥꯟꯅ ꯇꯧꯔꯝꯕ ꯕꯤꯖꯤꯅꯦꯁ ꯀꯔꯤ ꯀꯔꯥꯁꯨ ꯂꯣꯏ ꯁꯤꯊꯔꯛꯄꯅ ꯃꯔꯝ ꯑꯣꯏꯔꯀꯥꯟꯗ ꯑꯋꯥꯕ ꯅꯪꯂꯤꯉꯩꯁꯤꯗ ꯑꯃꯨꯛ ꯆꯠꯇ ꯌꯥꯗꯕ, ꯃꯍꯩ ꯇꯝꯗ ꯌꯥꯗꯕ, ꯅꯥꯔꯛ ꯌꯦꯛꯂꯛꯄ ꯃꯇꯥꯡꯗ ꯐ꯭ꯂꯥꯏꯠ ꯐꯤꯌꯔꯁꯤ ꯌꯥꯝ ꯋꯥꯡꯅ ꯍꯦꯟꯒꯠꯂꯛꯄꯁꯦ, ꯁꯤꯒꯤ ꯃꯇꯥꯡꯁꯦ, ꯃꯁꯤꯒꯤ ꯈꯨꯗꯣꯡꯆꯥꯕ ꯂꯧꯔꯕ꯭ꯔꯥ ꯍꯥꯏꯕꯒꯤ ꯆꯤꯡꯅꯕ ꯑꯃꯁꯨ ꯂꯩꯁꯤꯜꯂꯛꯑꯦ꯫ ꯑꯣꯖꯥ ꯒꯤꯇꯥꯖꯦꯟ ꯀꯔꯤ ꯀꯃꯥꯏꯅ ꯊꯝꯕꯤꯅꯤꯡꯉꯤ? ꯍꯤꯌꯥꯏ ꯑꯐꯕ ꯊꯕꯛ ꯅꯠꯇꯦꯗꯀꯣ꯫ ꯂꯥꯟ ꯃꯅꯨꯡꯗ ꯑꯗꯨꯝ ꯈꯨꯗꯣꯡꯆꯥꯕ ꯂꯧꯕ ꯍꯣꯠꯅꯕ ꯑꯗꯨꯝ ꯃꯤ ꯑꯗꯨꯝ ꯌꯥꯎꯗꯕꯗꯤ ꯌꯥꯎꯔꯤꯅꯤꯀꯣ꯫ ꯑꯗꯨꯅ ꯉꯁꯥꯏꯒꯤ ꯂꯩꯔꯤꯕ ꯒꯚꯔꯟꯃꯦꯟꯠꯁꯤ, ꯁ꯭ꯋꯥꯏ ꯑꯦꯔꯤꯌꯥꯁꯤꯅꯤ ꯑꯩꯈꯣꯏꯅ ꯒꯚꯔꯟꯃꯦꯟꯠꯁꯤ ꯑꯩꯈꯣꯏꯅ ꯌꯥꯝ ꯇꯣꯏꯅ ꯇꯠꯇꯅ ꯇꯥꯏꯅꯖꯔꯤꯁꯤ꯫ ꯃꯣꯏꯁꯤ ꯃꯄꯤ ꯃꯄꯥꯅꯦꯕꯀꯣ꯫ ꯃꯣꯏꯁꯤ ꯃꯄꯤ ꯃꯄꯥꯅꯤ꯫ ꯄ꯭ꯔꯖꯥ ꯑꯃ ꯐꯍꯟꯕ, ꯄ꯭ꯔꯖꯥ ꯑꯃ ꯐꯅꯕ ꯁꯦꯝꯕ, ꯂꯩꯕꯥꯛ ꯑꯃ ꯐꯅꯕ ꯁꯦꯝꯕ ꯍꯥꯏꯁꯦ ꯑꯗꯨꯒꯤ ꯔꯦꯁꯄꯣꯟꯁꯤꯕꯤꯂꯤꯇꯤ ꯃꯣꯏ ꯂꯧꯈ꯭ꯔꯕꯅꯦꯕꯀꯣ꯫ ꯑꯗꯨꯅꯕꯨ ꯄ꯭ꯔꯖꯥ ꯃꯤꯌꯥꯝꯒꯤ ꯚꯣꯠꯀꯤ ꯔꯥꯏꯠꯁꯤ ꯃꯣꯏꯅ ꯄꯥꯏꯗꯅ, ꯄ꯭ꯔꯖꯥ ꯃꯤꯌꯥꯝꯒꯤ ꯑꯣꯏꯕ ꯚꯣꯠꯀꯤ ꯔꯥꯏꯠ ꯃꯣꯏꯗ ꯄꯤꯗꯅ, ꯉꯁꯥꯏꯒꯤ ꯇꯧꯕ ꯌꯥꯕ ꯇꯧꯔꯔꯣꯏꯅ ꯊꯥꯗꯣꯛꯏꯅꯦꯕꯀꯣ꯫ ꯑꯗꯨꯒꯤ ꯃꯅꯨꯡꯗ ꯐꯥꯔꯁ ꯉꯁꯥꯏꯒꯤ ꯒꯚꯔꯟꯃꯦꯟꯠ ꯄꯥꯏ, ꯀꯩꯅꯣꯒꯤ ꯃꯤꯌꯥꯝꯒꯤ ꯃꯤꯍꯨꯠ ꯑꯣꯏꯗꯅ ꯂꯩꯔꯤꯕ ꯀꯥꯡꯕꯨꯁꯤꯡꯒꯤ ꯃꯈꯥꯗ ꯂꯩꯔꯤꯕ ꯕ꯭ꯌꯨꯔꯣꯀ꯭ꯔꯦꯠ ꯑꯣꯐꯤꯁꯥꯔ ꯃꯌꯥꯝꯁꯤꯡꯁꯨ ꯊꯃꯣꯏ ꯁꯦꯡꯕ ꯑꯃ ꯆꯪꯉꯦꯕꯀꯣ꯫ ꯑꯗꯨꯅ ꯍꯧꯖꯤꯛꯁꯦ, ꯁꯦ ꯈꯨꯗꯝ ꯑꯣꯏꯅ ꯈꯨꯠꯁꯦꯝꯒꯤ ꯂꯥꯟ ꯃꯅꯨꯡꯁꯤꯗ ꯑꯗꯨꯝ ꯐꯖꯅ ꯏꯟꯚꯦꯁꯠꯃꯦꯟꯠ ꯇꯧꯕ ꯀꯥꯡꯕꯨ ꯑꯗꯨꯝ ꯌꯥꯎꯔꯤꯅꯤꯗꯅꯀꯣ꯫ ꯄꯣꯄꯤ ꯊꯥꯕ ꯍꯥꯏꯁꯦ ꯑꯗꯨꯝ ꯂꯥꯛꯆꯒꯦꯀꯣ ꯄꯣꯏꯟꯠꯇꯣꯀꯣ꯫ ꯄꯣꯄꯤ ꯊꯥꯕ ꯍꯥꯏꯁꯦ ꯉꯁꯥꯏꯒꯤ ꯀꯅꯥꯒꯨꯝꯕ ꯏꯟꯚꯦꯁꯠꯃꯦꯟꯠ ꯈꯔ ꯌꯥꯎꯕ, ꯏꯟꯚꯦꯁꯇꯔ ꯈꯔ ꯌꯥꯎꯕꯗꯨꯅꯕꯨ ꯃꯅꯤꯡ ꯇꯧ ꯉꯝꯃꯤꯅꯦꯕꯀꯣ꯫ ꯊꯨꯝ ꯄꯤꯁꯜꯂꯤꯕ, ꯃꯆꯥꯛ ꯃꯊꯨꯝ ꯄꯤꯁꯜꯂꯤꯕ, ꯑꯗꯒꯤ ꯂꯦꯕꯔ ꯃꯌꯥꯝꯒꯤ ꯄꯩꯁꯥ ꯄꯤꯁꯜꯂꯤꯕ, ꯇꯧꯕ ꯉꯝꯃꯤꯕ ꯃꯤ ꯈꯔ ꯄꯤꯁꯜꯂꯤꯕ ꯀꯩꯅꯣꯁꯦ, ꯇꯧꯕ ꯉꯝꯕ ꯀꯥꯡꯕꯨ ꯈꯔ ꯄꯤꯁꯜꯂꯤꯁꯦ, ꯃꯥꯅ ꯀꯔꯣꯔ 1 ꯆꯪꯈ꯭ꯔꯒꯁꯨ ꯍꯣꯔꯦꯟ ꯕꯦꯅꯤꯐꯤꯠ, ꯃꯥꯒꯤ ꯄ꯭ꯔꯣꯐꯤꯠꯇꯣ ꯀꯔꯣꯔ 2 ꯂꯥꯛꯀꯅꯤ ꯍꯥꯏꯕꯒꯤ ꯊꯥꯖꯕꯗꯣ ꯃꯥ ꯁꯥ ꯑꯃ ꯎꯕꯩꯅꯦ ꯇꯧꯔꯤꯁꯦ ꯊꯕꯛꯁꯦ꯫ ꯑꯗꯨꯃꯥꯏꯅ ꯁꯦꯝ ꯊꯤꯡ, ꯃꯅꯤꯄꯨꯔꯒꯤ ꯁꯤ ꯌꯧꯅ ꯋꯥꯔꯕ ꯇꯥꯟꯖꯥꯁꯤꯗ ꯁꯦ ꯏꯝꯐꯥꯜ ꯒꯨꯋꯥꯍꯥꯇꯤ ꯄꯥꯏꯕꯒꯤ ꯐ꯭ꯂꯥꯏꯠꯀꯤ ꯃꯃꯜꯒ ꯏꯝꯐꯥꯜ ꯗꯦꯜꯂꯤ ꯄꯥꯏꯕꯒꯤ ꯐ꯭ꯂꯥꯏꯠꯀꯤ ꯃꯃꯜ ꯉꯁꯥꯏ ꯑꯩ ꯍꯥꯏꯐꯦꯠ ꯌꯦꯡꯖꯔꯝꯕ ꯃꯇꯝꯗ, so many difference, so many difference꯫ Minute 45ꯈꯛ ꯄꯥꯏꯕ, ꯃꯤꯅꯤꯠ 45ꯈꯛ ꯄꯥꯏꯒꯗꯧꯕ ꯏꯝꯐꯥꯜ ꯒꯨꯋꯥꯍꯥꯇꯤ ꯐ꯭ꯂꯥꯏꯠꯀꯤ ꯃꯃꯜꯅ ꯂꯨꯄꯥ 10,000 ꯀꯌꯥꯅꯣ ꯍꯦꯜꯂꯦ ꯀꯣ꯫ ꯑꯗꯨꯒ ꯏꯝꯐꯥꯜ ꯗꯦꯜꯂꯤꯒꯤꯅ ꯂꯨꯄꯥ 7,000-8,000ꯗ ꯂꯩꯌꯦꯕꯀꯣ꯫ ꯍꯥꯏꯇꯥꯔꯦ, ꯉꯁꯥꯏꯒꯤ ꯑꯦꯔꯤꯌꯥꯁꯤꯗ ꯌꯦꯡꯁꯤꯟꯕꯤꯅꯕ ꯂꯩꯇ꯭ꯔꯕ ꯀꯣ, ꯄ꯭ꯔꯖꯥꯒꯤ ꯈꯟꯕꯤꯗ꯭ꯔꯕ, ꯌꯦꯡꯁꯤꯟꯕꯤꯅꯕ ꯂꯩꯇ꯭ꯔꯕ ꯑꯗꯨꯒꯨꯝꯕ ꯂꯩꯉꯥꯛ ꯑꯃ ꯑꯣꯏꯔꯕ꯭ꯔꯥ ꯍꯥꯏꯕꯁꯤꯃꯁꯨ ꯑꯩꯈꯣꯏ ꯀ꯭ꯋꯦꯁꯟꯅꯦꯕꯜ ꯑꯣꯏꯌꯦꯕꯀꯣ꯫ ꯑꯗꯨꯅ in the interest of the public, government ꯍꯥꯏꯕꯁꯤ ꯄꯕ꯭ꯂꯤꯛꯀꯤ ꯌꯥꯏꯐꯅꯕ ꯊꯕꯛ ꯇꯧꯕꯗꯨꯅꯦ, ꯃꯤꯌꯥꯝꯒꯤ ꯌꯥꯏꯐꯅꯕ ꯊꯕꯛ ꯇꯧꯕꯗꯨꯅꯦꯕ ꯒꯚꯔꯟꯃꯦꯟꯠ ꯍꯥꯏꯔꯤꯁꯦ ꯍꯦꯛꯀꯣ꯫ ꯑꯗꯨꯅ ꯂꯩꯔꯤꯕ ꯐꯤꯕꯝꯁꯤ ꯇꯉꯥꯏ ꯐꯗꯅ ꯄ꯭ꯔꯖꯥꯁꯤꯡꯒꯤ ꯐꯔꯛꯀꯗꯧꯕ, ꯄ꯭ꯔꯖꯥꯁꯤꯡꯒꯤ ꯅꯨꯡꯉꯥꯏꯔꯛꯀꯗꯧꯕ, ꯄ꯭ꯔꯖꯥꯁꯤꯡꯒꯤ ꯌꯥꯏꯐꯒꯗꯧꯕ ꯊꯕꯛꯁꯤꯡꯁꯦ ꯂꯩꯔꯤꯕ ꯂꯩꯉꯥꯛꯁꯤꯡꯅ ꯃꯗꯨ ꯏꯒꯅꯣꯔ ꯄꯨꯔꯥ ꯇꯧꯊꯣꯛꯄꯤꯔꯦꯕꯀꯣ꯫ ꯑꯗꯨꯅ ꯉꯁꯥꯏꯒꯤ ꯃꯣꯏ ꯒꯚꯔꯟꯃꯦꯟꯠꯀꯤ ꯁꯔꯚꯦꯟꯠꯗ ꯂꯩꯕ ꯑꯗꯨꯒꯨꯝꯕ ꯕ꯭ꯌꯨꯔꯣꯀ꯭ꯔꯦꯠ ꯑꯣꯐꯤꯁꯥꯔꯁꯤꯡ ꯅꯠꯇ꯭ꯔꯒ ꯇꯣꯂꯣꯞ ꯆꯥꯕ ꯀꯥꯡꯕꯨꯁꯤꯡꯗꯤ ꯀꯩꯗꯧꯔꯦ? ꯑꯩꯈꯣꯏ ꯐ꯭ꯂꯥꯏꯠ ꯚꯔꯥ ꯇꯥꯡꯒꯦꯔꯥ ꯇꯥꯡꯉꯣꯏꯔꯥ ꯃꯥꯒꯤ ꯅꯣꯔꯃꯦꯜ ꯂꯥꯏꯐ ꯑꯃ ꯍꯤꯡꯐꯝ ꯊꯣꯛꯄ ꯑꯗꯨꯝ ꯍꯤꯡꯉꯦꯕꯀꯣ꯫ ꯄ꯭ꯔꯖꯥꯁꯤꯡꯗꯗꯤ ꯀꯩꯗꯧꯔꯦ? ꯍꯧꯖꯤꯛ ꯈꯨꯗꯝ ꯑꯣꯏꯅ ꯑꯁꯦ ꯒꯨꯋꯥꯍꯥꯇꯤꯗ ꯑꯦꯟꯇ꯭ꯔꯥꯟꯁ ꯊꯥꯅꯤꯡꯕ, ꯒꯨꯋꯥꯍꯥꯇꯤꯗ ꯃꯍꯩ ꯃꯁꯤꯡ ꯆꯠꯅꯤꯡꯕ, ꯗꯦꯜꯂꯤꯗ ꯆꯠꯅꯤꯡꯕ, ꯋꯥꯠꯑꯦꯚꯔ ꯆꯠꯅꯤꯡꯕ ꯃꯌꯥꯝꯁꯤꯡꯁꯦ ꯑꯩꯈꯣꯏ ꯐ꯭ꯔꯤꯂꯤ ꯆꯠꯄ ꯉꯝꯃꯕ꯭ꯔꯕ? Then ꯑꯅꯥ ꯑꯌꯦꯛꯀꯤ ꯍꯥꯏꯕꯤꯔꯤꯗꯨꯅꯤ, ꯑꯅꯥ ꯑꯌꯦꯛꯀꯤ ꯌꯥꯎꯔꯀꯥꯟꯗ ꯉꯁꯥꯏꯒꯤ ꯃꯈꯥꯗ ꯂꯨꯄꯥ 10,000, 20, 30 ꯄꯥꯏꯔꯒ, 40 ꯄꯥꯏꯔꯒ, ꯂꯨꯄꯥ 50,000 ꯄꯥꯏꯔꯒ ꯐꯦꯃꯤꯂꯤ ꯑꯃꯒꯤ ꯃꯃꯥ ꯃꯆꯥ ꯃꯆꯤꯟ ꯃꯅꯥꯎ, ꯃꯆꯤꯟ ꯃꯅꯥꯎ ꯃꯣꯏ ꯃꯤꯑꯣꯏ ꯑꯍꯨꯝ ꯃꯔꯤ ꯒꯨꯋꯥꯍꯥꯇꯤꯐꯥꯎ ꯆꯠꯂꯒ ꯃꯁꯥ ꯌꯦꯡꯊꯣꯛꯎꯁꯤ ꯆꯠꯄ ꯃꯇꯝꯗ ꯂꯨꯄꯥ 40,000 ꯄꯥꯏꯔ ꯆꯠꯂꯒ ꯌꯥꯔꯝꯕꯗꯣ, ꯍꯧꯖꯤꯛꯇꯤ ꯐ꯭ꯂꯥꯏꯠꯇ ꯃꯤ ꯃꯉꯥ ꯆꯠꯅꯕ ꯍꯣꯠꯅꯔꯛꯄ ꯃꯇꯝꯗ ꯐ꯭ꯂꯥꯏꯠꯀꯤ ꯚꯔꯥ ꯈꯛꯇꯗ ꯑꯩꯈꯣꯏ ꯂꯨꯄꯥ ꯂꯥꯈ 1 ꯄꯥꯏꯗꯕꯗꯤ ꯌꯥꯔꯛꯇ꯭ꯔꯦꯕꯀꯣ꯫ ꯑꯗꯨ ꯃꯁꯤ ꯑꯐꯕ ꯈꯣꯡꯊꯥꯡ ꯑꯣꯏꯔꯤꯕ꯭ꯔꯥ ꯁꯤꯅꯤ ꯑꯩꯈꯣꯏ ꯍꯥꯏꯅ ꯄꯣꯠꯇꯣ꯫ ꯑꯗꯨꯅ ꯉꯁꯥꯏ ꯑꯦꯔꯤꯌꯥꯁꯤꯗꯁꯨ ꯇꯉꯥꯏ ꯐꯗꯅ ꯑꯩꯈꯣꯏ ꯍꯥꯏꯖꯩ, ꯅꯪ ꯉꯁꯥꯏꯒꯤ ꯑꯩ ꯆꯦ ꯄꯤꯁꯟꯈ꯭ꯔꯦ, ꯑꯩ ꯀꯩꯅꯣ ꯑꯩꯈꯣꯏꯒꯤ ꯀꯩꯅꯣꯒꯤ ꯑꯦꯌꯥꯔꯄꯣꯔꯠ ꯑꯣꯊꯣꯔꯤꯇꯤꯒꯤ ꯃꯥꯒꯤ ꯗꯥꯏꯔꯦꯛꯇꯔ DGMꯅ ꯆꯦ ꯑꯃ ꯄꯤꯁꯜꯂꯦ, ꯂꯦꯇꯔ ꯑꯃ ꯄꯤꯁꯜꯂꯦ ꯍꯥꯏꯕꯗꯨꯅ ꯌꯥꯔꯣꯏꯕ ꯁꯤꯗꯤꯀꯣ꯫ ꯑꯗꯨꯗ ꯉꯁꯥꯏ ꯃꯁꯥꯒꯤ ꯇꯣꯉꯥꯟꯕ ꯉꯁꯥꯏꯒꯤ ꯄꯣꯄꯨꯂꯔꯤꯇꯤ ꯇꯥꯟꯅꯕ ꯍꯣꯠꯅꯕ, ꯑꯗꯒꯤ ꯍꯥꯏꯗ ꯌꯥꯗꯕꯒꯤ ꯍꯥꯏꯕ ꯃꯑꯣꯡ ꯃꯥꯟꯕꯗꯨ ꯊꯣꯛꯇꯨꯁꯨ ꯌꯥꯔꯣꯏꯕ꯫ ꯏꯟꯇꯦꯟꯁꯅꯦꯂꯤ ꯇꯧꯒꯦꯅ ꯇꯧꯕ ꯄꯣꯠ ꯑꯃ, ꯇꯧꯒꯦꯅ ꯈꯟꯕ ꯄꯣꯠ ꯑꯃ ꯇꯧꯕ ꯑꯃ ꯆꯪꯉꯤꯕ ꯁꯤꯗꯤꯀꯣ꯫ ꯂꯩꯔꯤꯕ ꯃꯅꯤꯄꯨꯔꯒꯤ ꯄ꯭ꯔꯖꯥꯁꯤꯡꯁꯦ ꯍꯧꯖꯤꯛꯁꯦ ꯋꯥꯔꯦ, ꯋꯥꯔꯤ꯫ ꯐꯥꯏꯅꯥꯟꯁꯤꯌꯦꯜꯂꯤ ꯌꯥꯝꯅ ꯏꯀꯣꯅꯣꯃꯤ ꯑꯩꯈꯣꯏ ꯄꯨꯔꯥ ꯃꯅꯤꯡ ꯍꯟꯈ꯭ꯔꯦꯀꯣ꯫ ꯍꯥꯏꯇꯥꯔꯒꯗꯤ ꯂꯩꯔꯤꯕ ꯐ꯭ꯂꯥꯏꯠꯀꯤ ꯃꯃꯜꯁꯤꯁꯨ ꯇꯁꯦꯡꯅ ꯍꯥꯏꯇꯥꯔꯒꯗꯤ ꯃꯔꯤ ꯂꯩꯅꯕ ꯀꯟꯁꯔꯟ ꯑꯣꯊꯣꯔꯤꯇꯤꯁꯤꯡꯗ ꯑꯩꯈꯣꯏ ꯇꯠꯅꯕ ꯑꯃ ꯆꯪꯉꯤ, ꯍꯥꯏꯅꯕ ꯑꯃ ꯆꯪꯉꯤ, ꯇꯥꯍꯟꯕ ꯑꯃ ꯆꯪꯉꯤ ꯀꯣ꯫ ꯇꯧꯕ ꯑꯃ ꯆꯪꯉꯤ ꯍꯥꯏꯕꯅꯤꯗ, ꯀꯩꯅꯣ, ꯏꯁꯦꯡ ꯁꯦꯡꯅꯀꯣ꯫ ꯐ꯭ꯂꯥꯏꯠꯀꯤꯗ ꯅꯠꯇꯅ ꯑꯦꯅꯤ ꯍꯤꯔꯝ ꯑꯃꯗ ꯑꯗꯨ ꯇꯉꯥꯏ ꯐꯗꯅꯁꯦ ꯑꯩ ꯍꯥꯏꯈ꯭ꯔꯦ, ꯇꯧꯈ꯭ꯔꯦ, ꯉꯥꯡꯈ꯭ꯔꯦ, ꯑꯩ ꯆꯦ ꯑꯃ ꯄꯤꯈ꯭ꯔꯦ ꯀꯣ꯫ ꯃꯅꯤꯄꯨꯔꯗ ꯃꯅꯤꯄꯨꯔ ꯊꯥꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯃꯅꯤꯄꯨꯔ ꯊꯥꯕꯗꯨ ꯃꯨꯊꯠꯂ ꯆꯠꯂꯣ ꯍꯥꯏꯕꯗꯨ ꯉꯁꯥꯏꯒꯤ ꯃꯥꯒꯤ ꯂꯦꯇꯔ ꯍꯦꯗ ꯑꯃꯗ ꯄꯨꯊꯣꯔꯒ ꯀꯟꯗꯦꯝꯅꯦꯁꯟ ꯉꯥꯏ ꯇꯧꯔ ꯂꯣꯏꯁꯤꯟꯅ ꯇꯣꯛꯑꯦꯕꯀꯣ꯫ ꯁꯤꯒꯤ ꯆꯠꯅꯕꯤꯁꯤꯅꯗꯤ ꯀꯩꯗꯧꯗꯣꯏꯕ? ꯇꯁꯦꯡꯅ ꯏꯟꯇꯦꯟꯁꯅꯦꯜꯂꯤ ꯃꯅꯤꯄꯨꯔꯁꯦ ꯕꯦꯕꯥꯔ ꯄꯤꯍꯟꯁꯤ, ꯃꯅꯤꯄꯨꯔꯁꯦ ꯍꯪꯒꯣꯏꯍꯟꯁꯤ, ꯃꯅꯤꯄꯨꯔꯁꯦ ꯔꯦꯁꯄꯦꯛ ꯄꯤꯍꯟꯁꯤ ꯍꯥꯏꯇꯥꯔꯒꯗꯤ ꯃꯥꯒꯤ ꯇꯧꯐꯝ ꯊꯣꯛꯄ, ꯑꯦꯁ ꯄꯥꯔ ꯃꯥꯒꯤ ꯇꯧꯐꯝ ꯊꯣꯛꯄ ꯈꯔ ꯇꯧꯁꯤꯅꯤ ꯍꯥꯏꯅ ꯄꯣꯠꯇꯨꯀꯣ꯫ ꯆꯞ ꯆꯥꯅ ꯇꯧꯐꯝ ꯊꯣꯛꯏꯗꯅ ꯀꯩꯅꯣ꯫ ꯑꯇꯣꯞ ꯑꯇꯣꯞꯄ ꯁ꯭ꯇꯦꯠꯁꯤꯡ ꯍꯧꯖꯤꯛ ꯇꯧꯔꯛꯏꯁꯤꯗꯤ, ꯅꯥꯒꯥꯂꯦꯟꯗ ꯇꯧꯔꯛꯏꯁꯤꯗꯤ ꯍꯧꯖꯤꯛ, ꯑꯗꯒꯤ ꯀꯩꯅꯣꯒꯤ ꯏꯂꯤꯒꯦꯜ ꯏꯃꯤꯒ꯭ꯔꯦꯟ ꯃꯇꯥꯡꯗ ꯇꯧꯔꯛꯏꯁꯤꯗꯤ, ꯑꯗꯒꯤ ꯃꯤꯖꯣꯔꯥꯝ ꯇꯧꯈꯠꯂꯛꯏꯁꯤꯗꯤ, ꯑꯇꯣꯞꯄ ꯁꯥꯎꯠꯇ ꯍꯧꯖꯤꯛ ꯀꯔꯤ, ꯇ꯭ꯔꯤꯄꯨꯔꯥꯗ ꯀꯩꯅꯣꯗ ꯑꯩꯈꯣꯏꯒꯤ ꯀꯩꯅꯣꯗ ꯇꯦꯂꯪꯒꯅꯥꯗ ꯀꯩꯅꯣ ꯑꯩꯈꯣꯏꯒꯤ ꯁꯥꯎꯠꯀꯤ ꯀꯩꯅꯣ ꯁ꯭ꯇꯦꯠ ꯑꯃꯗ ꯍꯤꯟꯗꯤ ꯂꯣꯟ ꯉꯥꯡꯕ ꯌꯥꯔꯣꯏ ꯇꯧꯈꯠꯂꯛꯏꯁꯤꯗꯤ꯫ ꯃꯁꯥꯒꯤ ꯁ꯭ꯇꯦꯠ ꯂꯦꯡꯒ꯭ꯋꯦꯖꯅ ꯀꯩꯅꯣ, ꯍꯥꯏꯗꯤ ꯃꯁꯤ ꯍꯥꯏꯌꯦꯅ ꯑꯩꯈꯣꯏꯅ ꯏꯟꯗꯤꯌꯥ ꯊꯨꯒꯥꯏꯁꯦ ꯍꯥꯏꯕ ꯅꯠꯇꯦꯀꯣ, ꯏꯟꯗꯤꯌꯥꯒꯤ ꯑꯦꯟꯇꯤ ꯏꯟꯗꯤꯌꯥ ꯉꯥꯡꯕ ꯅꯠꯇꯦ꯫ ꯂꯩꯕꯥꯛꯇꯨꯃꯒꯤ ꯌꯥꯏꯐꯅꯕ ꯐꯅꯕ ꯁꯤ ꯑꯇꯣꯞ ꯑꯇꯣꯞꯄ ꯁ꯭ꯇꯦꯠ ꯌꯥꯝ ꯄꯤꯔꯤꯕꯅꯤ ꯑꯗꯥꯏ ꯑꯦꯔꯤꯌꯥꯗꯨꯗ꯫ ꯑꯒꯔꯇꯂꯥ ꯄꯥꯏꯕꯒꯤ, ꯑꯥꯏꯖꯣꯜ ꯄꯥꯏꯕꯒꯤ, ꯗꯤꯃꯥꯄꯨꯔ ꯄꯥꯏꯕ ꯌꯥꯝ ꯄꯤꯕ ꯃꯥꯜꯂꯤꯀꯣ꯫ ꯑꯗꯣ ꯄꯤꯔꯤꯕ ꯚꯔꯥꯒꯤ ꯚꯦꯂꯨꯁꯤꯡꯗꯨ ꯑꯝꯇ ꯌꯦꯡꯕꯤꯌꯣꯕꯀꯣ꯫ ꯃꯤꯒꯤ ꯁ꯭ꯇꯦꯠꯁꯤꯡꯅ ꯄꯥꯏꯔꯤꯕ ꯁ꯭ꯇꯦꯠꯁꯤꯡꯗꯨꯒꯤ ꯑꯣꯏꯕ ꯃꯥꯒꯤ ꯚꯔꯥꯗꯨꯅ ꯀꯃꯥꯏꯅ ꯂꯧꯕꯅꯣ? ꯏꯁꯄꯦꯁꯦꯜꯂꯤ ꯃꯅꯤꯄꯨꯔꯗꯒꯤ ꯒꯨꯋꯥꯍꯥꯇꯤ ꯆꯠꯄꯒꯤ ꯀꯩꯅꯣꯁꯤꯅ ꯉꯁꯥꯏꯒꯤ ꯚꯔꯥ ꯋꯥꯡꯉꯤꯁꯤꯒꯤ ꯃꯔꯝ ꯀꯔꯤꯒꯤꯅꯣ? ꯃꯁꯤ ꯑꯃ ꯆꯪꯉꯦ ꯍꯥꯏꯕꯅꯤꯗ, ꯌꯥꯏꯀꯣ꯫ ꯑꯗꯨꯅ ꯉꯁꯥꯏꯒꯤ ꯑꯇꯣꯞꯄ ꯁ꯭ꯇꯦꯠꯁꯤꯡꯗꯨꯅ ꯄꯥꯏꯕꯗꯅ ꯂꯨꯄꯥ 6,000-7,000 ꯈꯦꯠꯅꯔꯛꯄꯁꯦ ꯑꯔꯥꯏꯕ ꯊꯕꯛ ꯅꯠꯇꯦꯕꯀꯣ꯫ ꯑꯗꯨꯅ ꯏꯁꯄꯦꯁꯦꯜꯂꯤ ꯃꯅꯤꯄꯨꯔꯗ ꯌꯦꯡꯉꯤꯕ ꯃꯤꯠꯌꯦꯡꯁꯦ꯫ ꯅꯣꯕꯦꯝꯕꯔꯒꯤ ꯇꯥꯡ 6ꯁꯤ ꯏꯝꯐꯥꯜ ꯇꯨ ꯃꯁꯤ ꯀꯩꯅꯣ ꯂꯩꯔꯤꯁꯦ, ꯂꯨꯄꯥ 13,000ꯒ ꯒꯨꯋꯥꯍꯥꯇꯤꯗ? ꯌꯦꯁ꯫ ꯏꯝꯐꯥꯜ ꯒꯨꯋꯥꯍꯥꯇꯤꯗ꯫ ꯑꯗꯨꯗꯤ ꯌꯦꯡꯉꯣꯗꯅ꯫ ꯑꯇꯣꯞꯄ ꯁ꯭ꯇꯦꯠꯁꯤꯡ ꯀꯌꯥ ꯀꯌꯥ ꯂꯩꯒꯦ ꯑꯝꯇ ꯌꯦꯡꯕꯤꯌꯣꯕ꯫ ꯑꯇꯣꯞꯄ ꯁ꯭ꯇꯦꯠꯁꯤꯡꯗꯗꯤ ꯂꯨꯄꯥ 6,000 ꯂꯩꯕ꯫ 1,903 ꯂꯩꯔꯦ꯫ ꯑꯗꯨ ꯀꯩ, ꯑꯒꯔꯇꯂꯥ ꯑꯣꯏꯔꯝꯒꯅꯤ ꯑꯗꯨꯏ ꯄꯣꯠꯇꯣ, ꯑꯒꯔꯇꯂꯥ ꯑꯣꯏꯔꯝꯒꯅꯤ ꯁꯨꯝ ꯌꯦꯡꯕꯗ꯫ ꯑꯗꯣ ꯑꯒꯔꯇꯂꯥ, ꯑꯥꯏꯖꯣꯜꯗꯅ 2,493 ꯂꯩ꯫ ꯑꯗꯨꯗꯤ ꯑꯒꯔꯇꯂꯥꯒꯨꯝꯕ ꯑꯥꯏꯖꯣꯜꯒꯨꯝꯕ ꯄꯥꯏꯕ ꯃꯇꯝꯗꯅ ꯂꯨꯄꯥ 1,000, 2, 3ꯅ ꯌꯥꯕ꯫ ꯃꯅꯤꯄꯨꯔꯅ ꯏꯝꯐꯥꯜ ꯒꯨꯋꯥꯍꯥꯇꯤꯁꯤꯅ ꯀꯩꯗꯧꯔꯦ? ꯀꯔꯤ ꯍꯥꯏꯅꯤ ꯁꯦ, ꯂꯨꯄꯥ 10,000 ꯍꯦꯟꯈꯤ ꯇꯥꯔꯒꯗꯤ, ꯌꯦꯁ, ꯅꯣꯕꯦꯝꯕꯔ 10ꯗ 10,099 ꯂꯩ꯫ ꯑꯗꯨꯛꯀꯤ ꯑꯗꯨꯗꯤ ꯃꯇꯤꯛ ꯈꯦꯠꯅꯕ ꯌꯥꯏ, ꯑꯩꯈꯣꯏꯁꯤ ꯃꯅꯤꯄꯨꯔꯁꯤ ꯉꯁꯥꯏꯒꯤ ꯑꯣꯅꯔꯦꯕꯜ ꯄ꯭ꯔꯥꯏꯝ ꯃꯤꯅꯤꯁꯇꯔꯅ ꯍꯥꯏꯔꯝꯕ ꯁ꯭ꯄꯤꯆꯇ ꯌꯥꯎ, ꯃꯅꯤꯄꯨꯔ ꯀꯔꯤ, ꯃꯅꯤꯄꯨꯔ ꯈꯥꯂꯤ ꯃꯅꯤꯄꯨꯔ ꯅꯍꯤ ꯍꯦ, ꯃꯅꯤ ꯍꯦ ꯍꯥꯏꯔꯝꯕꯗꯣ꯫ ꯑꯗꯨꯗꯤ ꯃꯅꯤꯄꯨꯔꯁꯦ ꯄꯩꯁꯥ ꯑꯣꯏꯅ ꯎꯔꯕ꯭ꯔꯥ ꯍꯥꯏꯕ ꯄꯣꯠꯇꯣ ꯂꯥꯛꯇꯣꯔꯦꯕ꯫ ꯚꯥꯏ ꯑꯣ ꯕꯍꯦꯅꯣ, ꯍꯥ? ꯃꯅꯤꯄꯨꯔ ꯏꯁ ꯈꯥꯂꯤ ꯃꯅꯤꯄꯨꯔ ꯅꯍꯤ ꯍꯦ, ꯃꯅꯤ ꯍꯦ ꯒ ꯍꯥꯏꯕꯗꯣ꯫ ꯑꯗꯨ ꯃꯅꯤꯄꯨꯔꯁꯦ ꯄꯩꯁꯥ ꯌꯥꯝ ꯄꯥꯏꯔꯕ, ꯄꯩꯁꯥꯒꯤ ꯃꯀꯣꯔ ꯑꯣꯏꯔꯕ ꯇꯥꯏꯞꯇ, ꯑꯗꯩ ꯄꯩꯁꯥ ꯄꯥꯜꯂꯕ ꯇꯥꯏꯞꯇ ꯑꯣꯏꯅ ꯎꯍꯜꯂꯒ ꯑꯩꯈꯣꯏ ꯆꯠꯂꯕ꯭ꯔꯥ ꯍꯥꯏꯕ ꯀꯣꯏꯁꯟꯁꯦ ꯑꯩꯈꯣꯏ ꯂꯥꯛꯅꯤꯡꯉꯤꯗꯤꯀꯣ꯫ ꯑꯗꯨꯅ ꯑꯩꯈꯣꯏ ꯁꯤ ꯃꯤ ꯃꯆꯥꯗ ꯋꯥꯔꯧ ꯌꯥꯗꯦ꯫ ꯃꯤ ꯃꯆꯥꯗ ꯋꯥꯔꯧ ꯌꯥꯗꯦ꯫ ꯑꯩꯈꯣꯏ ꯍꯥꯏꯖꯅꯤꯡꯅ, ꯍꯣꯏ, ꯑꯣꯅꯔꯦꯕꯜ ꯄ꯭ꯔꯥꯏꯝ ꯃꯤꯅꯤꯁꯇꯔꯅ ꯍꯥꯏꯕꯤꯔꯤ ꯄꯣꯠꯇꯣ, ꯄꯩꯁꯥ ꯄꯥꯏꯕꯒꯤ ꯈꯨꯗꯝ ꯎꯗꯨꯅꯕꯨ ꯍꯥꯏꯔꯤꯅꯤꯀꯣ꯫ ꯑꯗꯨꯅꯕꯨ ꯍꯥꯏꯖꯔꯤꯅꯤ꯫ ꯃꯥꯅ ꯇꯧꯕꯇꯕꯨ ꯑꯩꯈꯣꯏ ꯏꯁꯥꯒꯤ ꯂꯩꯔꯤꯕ ꯒ꯭ꯔꯥꯎꯟꯗ ꯂꯩꯔꯤꯕ ꯑꯩꯈꯣꯏ ꯑꯉꯝ ꯑꯊꯧ ꯍꯥꯏꯇꯥꯔꯦꯀꯣ, ꯇꯣꯂꯣꯞ ꯂꯨꯄꯥ ꯂꯥꯈ 2 ꯆꯥꯔꯤꯕ, 3 ꯆꯥꯔꯤꯕ, ꯊꯥꯒꯤ ꯀꯔꯣꯔ ꯐꯪꯉꯤ ꯃꯌꯥꯝꯁꯤꯅ ꯇꯧꯔꯤꯕ ꯉꯥꯡꯉꯤꯕ ꯖꯃꯦꯂꯥ ꯃꯌꯥꯝꯁꯤꯅ ꯑꯗꯨꯝ ꯄ꯭ꯔꯖꯥꯁꯤꯡꯁꯦ ꯋꯥꯗꯕ ꯑꯣꯏꯅꯤꯡꯗꯅ ꯃꯣꯏꯅ ꯉꯥꯏꯍꯥꯛ ꯂꯩꯔꯒ ꯑꯩ ꯗꯦꯜꯂꯤ ꯆꯠꯅꯤꯡꯉꯦ ꯈꯣꯡ ꯆꯠꯄ, ꯉꯥꯏꯍꯥꯛ ꯄꯥꯏꯅꯤꯡꯉꯦ ꯄꯥꯏꯕ, ꯃꯆꯥ ꯃꯁꯨ ꯗꯦꯜꯂꯤ ꯊꯥꯅꯤꯡꯉꯦ ꯊꯥꯕ, ꯑꯗꯒꯤ ꯑꯦꯅꯤ ꯁ꯭ꯇꯦꯠ ꯑꯃ ꯊꯥꯅꯤꯡꯉꯦ ꯊꯥꯕ, ꯀꯣꯏꯅꯤꯡꯉꯦ ꯀꯣꯏꯕ, ꯆꯠꯅꯤꯡꯉꯦ ꯆꯠꯄ ꯇꯧꯕꯒꯤ ꯅꯨꯡꯉꯥꯏꯕꯗꯣ, ꯑꯗꯣ ꯃꯣꯏꯗꯤ ꯋꯥꯗ꯭ꯔꯕꯅꯤꯅ, ꯄ꯭ꯔꯖꯥꯁꯤꯡꯗꯤ ꯋꯥꯗꯕꯣꯏ ꯅꯤꯡꯗꯅ ꯑꯗꯨꯝ ꯂꯩꯕꯒꯤ ꯐꯤꯕꯝ ꯑꯃ ꯇꯥꯔꯕ꯭ꯔꯥ ꯁꯤꯅꯤ ꯑꯩꯈꯣꯏ ꯍꯪꯖꯅꯤꯡꯉꯤꯁꯦ꯫ ꯑꯗꯨꯅ ꯊꯃꯣꯏ ꯁꯦꯡꯃꯤꯟꯅꯕ ꯑꯃ ꯆꯪꯉꯤ꯫ ꯕ꯭ꯌꯨꯔꯣꯀ꯭ꯔꯦꯠ ꯑꯣꯐꯤꯁꯥꯔꯁꯤꯡꯁꯨ ꯃꯉꯥꯏ, MLA ꯃꯤꯅꯤꯁꯇꯔꯁꯤꯡꯁꯨ ꯃꯉꯥꯏ, ꯇꯉꯥꯏ ꯐꯗꯅ ꯄ꯭ꯔꯖꯥꯁꯤꯡ ꯈꯟꯕꯤꯔꯀꯥꯟꯗ ꯑꯩꯈꯣꯏ ꯂꯩꯔꯤꯕ ꯐ꯭ꯂꯥꯏꯠꯀꯤ ꯂꯩꯔꯤꯕ ꯀꯩꯅꯣꯁꯤꯃꯁꯨꯅꯦ, ꯑꯩꯈꯣꯏ ꯇꯉꯥꯏ ꯐꯗꯅ ꯆꯞ ꯆꯥꯅ ꯃꯁꯤ ꯑꯩꯈꯣꯏ ꯄ꯭ꯔꯖꯥ ꯄꯨꯟꯅ ꯀꯣ ꯀꯩꯗꯧꯖꯧ ꯍꯥꯏꯕꯅꯣ? ꯄ꯭ꯔꯖꯥ ꯄꯨꯟꯅ ꯃꯁꯤ ꯐꯤꯔꯦꯞ ꯂꯧꯃꯤꯟꯅꯕ ꯑꯃ ꯆꯪꯉꯤ꯫ ꯍꯦꯟꯃꯟꯈ꯭ꯔꯦ꯫ ꯆꯍꯤ 2ꯒ ꯊꯥ 6ꯀꯤ ꯂꯥꯟꯁꯤꯗꯩꯗ ꯑꯩꯈꯣꯏ ꯀꯨꯀꯤ ꯇꯦꯔꯣꯔꯤꯁꯁꯤꯡ, ꯀꯨꯀꯤ ꯗ꯭ꯔꯒ ꯃꯥꯐꯤꯌꯥꯒꯤ ꯂꯥꯟꯁꯤꯗꯩꯗ ꯑꯩꯈꯣꯏ ꯊꯦꯡꯅꯔꯤꯁꯦ ꯑꯩꯈꯣꯏ ꯄꯨꯔꯥ ꯑꯩꯈꯣꯏ ꯃꯅꯤꯡ ꯍꯜꯂꯕꯅꯤ ꯀꯩꯅꯣ ꯍꯦꯛꯀꯣ꯫ ꯑꯗꯨꯅ ꯍꯧꯖꯤꯛ ꯂꯨꯄꯥ 10,000, 20,000, 30,000 ꯑꯃ ꯄꯥꯏꯖꯔꯒ ꯒꯨꯍꯥꯇꯤ ꯐꯥꯎ ꯆꯠꯂꯀꯥꯟꯗ ꯃꯁꯥ ꯂꯥꯏꯌꯦꯡꯅꯤꯡꯕ, ꯑꯗ ꯑꯦꯅꯤ ꯕꯤꯖꯤꯅꯦꯁ ꯇꯧꯅꯤꯡꯕ ꯈꯣꯠꯅꯤꯡꯕ ꯂꯣꯏꯅ ꯁꯤꯔꯛꯏꯅꯤ ꯃꯌꯥꯝꯁꯤꯡꯀꯣ꯫ ꯁꯤꯒꯨꯝꯕ ꯃꯌꯥꯝꯁꯦ ꯑꯩꯈꯣꯏ ꯈꯥꯁꯤ ꯈꯥꯡꯕꯁꯦ ꯑꯩꯈꯣꯏ ꯍꯥꯎ ꯃꯦꯅꯤ ꯌꯔꯁ, ꯆꯍꯤ ꯀꯌꯥ ꯈꯥꯡꯒꯗꯒꯦ ꯍꯥꯏꯕ ꯀꯣꯏꯁꯟ ꯂꯥꯛꯏꯁꯦ꯫ ꯑꯗꯨꯅ ꯑꯩꯈꯣꯏ ꯇꯁꯦꯡꯅ ꯂꯩꯕꯥꯛ ꯑꯃ ꯀꯣ, ꯂꯩꯕꯥꯛ ꯑꯃ ꯕꯦꯕꯥꯔ ꯇꯧꯍꯟꯁꯤ, ꯂꯩꯕꯥꯛ ꯑꯃ ꯉꯁꯥꯏ ꯏꯀꯥꯏ ꯈꯨꯝꯅꯕ ꯎꯠꯍꯟꯁꯤ ꯍꯥꯏꯇꯥꯔꯒꯗꯤ, ꯏꯟꯗꯤꯌꯥꯁꯨ ꯉꯁꯤ ꯄ꯭ꯔꯤꯊꯤꯕꯤꯒꯤ ꯃꯥꯂꯦꯝꯒꯤ ꯂꯩꯕꯥꯛ ꯈꯨꯗꯤꯡꯃꯛꯇ ꯑꯩꯈꯣꯏ ꯁꯨꯄꯔ ꯄꯥꯋꯔ ꯑꯣꯏꯈꯠꯂꯛꯄ ꯑꯗꯨꯒꯨꯝꯕ ꯇꯧꯕ ꯉꯝꯕ ꯂꯩꯕꯥꯛ ꯑꯃꯅꯤꯅ ꯎꯠꯂꯤꯁꯦ꯫ ꯑꯩꯈꯣꯏ ꯌꯥꯗꯦ ꯍꯥꯏꯕꯗꯣ ꯃꯣꯏꯁꯨ ꯈꯪꯍꯜꯂꯤꯅꯦꯕꯀꯣ꯫ ꯁꯦ ꯈꯨꯗꯝ ꯑꯣꯏꯅ ꯍꯟꯗꯛ ꯑꯩꯈꯣꯏꯒꯤ ꯀꯩꯅꯣꯗ ꯑꯩꯈꯣꯏ ꯄꯍꯜꯒꯥꯝ ꯑꯦꯇꯦꯛꯇ ꯑꯩꯈꯣꯏ ꯄꯥꯀꯤꯁꯇꯥꯟꯗ ꯕꯦꯁ ꯇꯧꯕ ꯑꯗꯨꯒꯨꯝꯕ ꯇꯦꯔꯣꯔꯤꯁ ꯃꯌꯥꯝ ꯇꯧꯔꯛꯄꯗ ꯈꯨꯗꯛꯇ ꯑꯩꯈꯣꯏ ꯑꯗꯨꯝ ꯔꯤꯇꯥꯌꯔ ꯇꯧꯍꯜꯂꯤꯗꯅꯀꯣ꯫ ꯑꯁꯤꯒꯨꯝꯕ ꯌꯥꯗꯦ ꯍꯥꯏꯅ ꯈꯟꯕ ꯄꯣꯠ ꯑꯃ ꯑꯩꯈꯣꯏ ꯃꯅꯤꯄꯨꯔꯗꯁꯨ ꯑꯩꯈꯣꯏꯁꯦ ꯌꯥꯏ, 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 ꯄꯨꯛ ꯐꯕꯅꯤ ꯁꯨꯝ ꯂꯩꯕꯅꯤ ꯑꯩꯈꯣꯏ ꯌꯥꯗ꯭ꯔꯦꯕꯀꯣ꯫ ꯑꯗꯨꯅ ꯑꯩꯈꯣꯏ ꯃꯅꯤꯄꯨꯔ ꯊꯨꯒꯥꯏꯅ ꯍꯣꯠꯅꯔꯛꯄ, ꯃꯅꯤꯄꯨꯔ ꯀꯥꯏꯅ ꯍꯣꯠꯅꯔꯛꯄ, ꯑꯦꯅꯤ ꯄꯣꯂꯤꯇꯤꯀꯦꯜꯒꯤ ꯍꯤꯔꯝꯗ ꯑꯣꯏꯒꯦꯔꯥ, ꯑꯦꯅꯤ ꯍꯤꯔꯝ ꯑꯃꯗ ꯑꯣꯏꯒꯦꯔꯥ, ꯃꯅꯤꯄꯨꯔ ꯀꯥꯏꯅ ꯍꯣꯠꯅꯔꯛꯄ ꯈꯨꯗꯤꯡꯃꯛꯁꯤꯗꯤ ꯇꯁꯦꯡꯅ ꯑꯩꯈꯣꯏ ꯃꯇꯝ ꯆꯥꯅ ꯑꯩꯈꯣꯏ ꯊꯦꯡꯅꯕ ꯃꯤ ꯑꯃ ꯆꯪꯉꯛꯑꯦꯕꯀꯣ꯫ ꯑꯗꯨꯒꯤ ꯊꯦꯡꯅꯕꯒꯤ ꯆꯞ ꯆꯥꯅ ꯃꯗꯨ ꯄꯥꯎꯈꯨꯝ ꯄꯤꯔꯀꯥꯟꯗꯅꯦ, ꯑꯣ, ꯃꯅꯤꯄꯨꯔꯁꯦ ꯍꯧꯔꯨꯅꯨꯀꯣ, ꯃꯣꯏꯁꯦ ꯆꯍꯤ 4,000-5,000ꯒꯤ ꯄꯨꯋꯥꯔꯤꯒꯤ ꯍꯤꯁꯇ꯭ꯔꯤ ꯂꯩꯖꯕ ꯄꯣꯠ ꯑꯃꯗ ꯑꯩꯈꯣꯏ ꯄꯔꯝ ꯅꯥꯏꯅ ꯉꯁꯤ ꯐꯥꯎꯗ ꯃꯣꯏꯁꯦ ꯍꯧꯅꯕ ꯌꯥꯕ ꯃꯤ ꯅꯠꯇꯦꯀꯣ꯫ ꯃꯣꯏꯗ ꯍꯦꯛ ꯃꯣꯏꯒꯤ ꯐꯠꯇꯅꯕ, ꯃꯣꯏꯒꯤ ꯀꯥꯏꯅꯅꯕ ꯅꯠꯇ꯭ꯔꯒ ꯃꯣꯏꯒꯤ ꯅꯨꯡꯁꯤꯅꯕ ꯊꯕꯛ ꯑꯃ ꯇꯧꯕ ꯃꯇꯝꯗ ꯆꯞ ꯆꯥꯅ ꯃꯣꯏꯒꯤ ꯑꯣꯏꯕ ꯐꯤꯔꯦꯞ ꯂꯩꯕꯅꯤꯀꯣ ꯍꯥꯏꯕꯁꯦ ꯃꯁꯤ ꯇꯥꯍꯟꯕ ꯃꯇꯝ ꯑꯣꯏꯔꯛꯑꯦꯕꯀꯣ꯫ ꯑꯗꯨꯅ ꯄꯣꯂꯤꯇꯤꯀꯦꯜꯂꯤ ꯌꯦꯡꯉꯀꯥꯟꯗ ꯍꯧꯖꯤꯛ ꯂꯩꯔꯤꯕ ꯄꯣꯠꯁꯛꯁꯦ ꯑꯩꯈꯣꯏ ꯏꯅꯧ ꯅꯧꯕ ꯐ꯭ꯔꯦꯁ ꯃꯦꯟꯗꯦꯠ ꯀꯣ, ꯏꯅꯧ ꯅꯧꯕ ꯂꯩꯕꯥꯛ ꯅꯨꯡꯁꯤꯕ, ꯖꯥꯇꯤ ꯅꯨꯡꯁꯤꯕ, ꯑꯗꯣ ꯂꯩꯃꯤꯟꯅꯔꯤꯕ ꯈꯨꯟꯗꯥꯃꯤꯟꯅꯔꯤꯕ ꯐꯨꯔꯨꯞ 34ꯁꯦ ꯂꯤꯁꯥꯡꯁꯤꯠꯅ ꯆꯤꯡꯉ ꯎꯕ ꯉꯝꯕ ꯑꯗꯨꯒꯨꯝꯕ ꯑꯩꯈꯣꯏ ꯂꯤꯗꯔ ꯃꯌꯥꯝ ꯑꯃ ꯑꯩꯈꯣꯏ ꯈꯜꯂꯀꯥꯟꯗ ꯏꯃꯥ ꯂꯩꯕꯥꯛ ꯃꯅꯤꯄꯨꯔꯁꯤ ꯀꯟꯃꯤꯟꯅꯕ ꯃꯇꯝꯗ ꯑꯣꯏꯔꯦ ꯋꯥꯐꯝꯁꯦ ꯑꯩ ꯁꯨꯃꯥꯏꯅ ꯊꯝꯖꯒꯦ꯫ ꯑꯣꯀꯦ, thank you.